ꯇꯣꯅꯔ ꯁꯤꯖꯤꯟꯅꯕꯁꯤꯅ ꯑꯩꯈꯣꯏꯒꯤ ꯃꯌꯥꯝꯅ ꯌꯥꯝꯅ ꯇꯣꯏꯅ ꯍꯪꯕ ꯑꯩꯉꯣꯟꯗ ꯀꯣꯏꯁꯟꯅꯤ ꯁꯤꯁꯦ, ꯍꯥꯏꯗꯤ ꯇꯨꯈꯣꯡ ꯀꯃꯥꯏꯅ ꯄꯤꯛꯁꯟꯍꯟꯒꯅꯤ ꯍꯥꯏꯕꯒꯤ꯫ ꯇꯨꯈꯣꯡꯁꯦ ꯑꯩꯅ ꯃꯃꯥꯡꯗꯁꯨ ꯍꯥꯏꯖꯒꯦ, ꯇꯨꯈꯣꯡꯁꯦ ꯄꯤꯛꯁꯟꯍꯟꯕꯗꯤ ꯌꯥꯗꯦ, ꯑꯗꯨꯕꯨ ꯄꯤꯛꯁꯟꯍꯟꯕ ꯃꯥꯜꯍꯟꯕꯗꯤ ꯌꯥꯏ꯫ ꯑꯗꯨꯅ ꯇꯣꯅꯔ ꯁꯤꯖꯤꯟꯅꯕꯁꯤꯅ ꯑꯩꯈꯣꯏꯒꯤ ꯇꯨꯈꯣꯡꯁꯦ ꯄꯤꯛꯁꯟꯍꯟꯕ ꯃꯥꯜꯍꯟꯕꯗ ꯃꯇꯦꯡ ꯄꯥꯡꯉꯤ꯫ ꯍꯦꯜꯂꯣ! ꯃꯃꯥꯡꯒꯤ ꯚꯤꯗꯤꯑꯣꯗ ꯑꯩꯅ ꯇꯣꯅꯔꯁꯀꯤ ꯃꯇꯥꯡꯗ ꯀꯔꯤꯒꯨꯝꯕ ꯍꯦꯟꯅ ꯈꯪꯅꯤꯡꯕ ꯇꯥꯔꯒꯗꯤ, ꯀꯔꯝꯕ ꯁ꯭ꯀꯤꯟ ꯇꯥꯏꯞꯇ ꯀꯔꯝꯕ ꯇꯣꯅꯔ ꯁꯤꯖꯤꯟꯅꯒꯅꯤ ꯍꯥꯏꯕꯅꯆꯤꯡꯕ ꯑꯀꯨꯞꯄ ꯃꯔꯣꯜ ꯈꯪꯅꯤꯡꯕ ꯇꯥꯔꯒꯗꯤ ꯀꯣꯃꯦꯟꯠꯁ ꯇꯧꯕꯤꯔꯣ ꯍꯥꯏꯕ ꯀꯥꯟꯗ ꯀꯣꯃꯦꯟꯠꯁ ꯃꯌꯥꯝ ꯑꯃ ꯂꯥꯛꯑꯦ ꯇꯣꯅꯔꯒꯤ ꯔꯤꯀ꯭ꯋꯦꯁ꯫ ꯑꯗꯨꯅ ꯉꯁꯤꯒꯤ ꯚꯤꯗꯤꯑꯣꯁꯤꯗꯤ ꯃꯌꯥꯝꯅ ꯄꯥꯝꯖꯕ ꯁ꯭ꯀꯤꯟ ꯇꯥꯏꯞꯀꯤ ꯃꯇꯨꯡ ꯏꯟꯅ ꯇꯣꯅꯔꯁ꯫ ꯌꯦ! ꯉꯁꯤꯒꯤ ꯚꯤꯗꯤꯑꯣꯁꯤꯗ ꯇꯣꯄꯤꯛ ꯃꯔꯤꯈꯛ ꯀꯚꯔ ꯇꯧꯖꯒꯦ꯫ ꯑꯍꯥꯟꯕꯗ ꯇꯣꯅꯔ ꯍꯥꯏꯕꯁꯤ ꯀꯔꯤꯅꯣ, ꯃꯈꯣꯏꯒꯤ ꯀꯥꯟꯅꯕꯁꯤ ꯀꯔꯤꯅꯣ, ꯑꯗꯨꯒ ꯑꯍꯨꯝꯁꯨꯕꯗ ꯍꯥꯏꯔꯤꯕ ꯇꯣꯅꯔ ꯑꯁꯤ ꯀꯔꯝꯕ ꯁ꯭ꯀꯤꯟ ꯇꯥꯏꯞꯇ ꯀꯔꯝꯕ ꯇꯣꯅꯔ ꯁꯤꯖꯤꯟꯅꯒꯅꯤ, ꯑꯗꯨꯒ ꯃꯔꯤꯁꯨꯕꯗ ꯑꯩꯈꯣꯏꯅ ꯇꯣꯅꯔꯁꯤ ꯀꯔꯝ ꯍꯥꯏꯅ ꯀꯔꯝꯕ ꯃꯇꯝꯗ ꯁꯤꯖꯤꯟꯅꯒꯅꯤ ꯍꯥꯏꯕꯅꯆꯤꯡꯕꯗꯨ ꯑꯩ ꯍꯥꯏꯖꯒꯦ꯫ ꯑꯍꯥꯟꯕꯗ ꯇꯣꯅꯔ ꯍꯥꯏꯕꯁꯤ ꯀꯔꯤꯅꯣ? ꯇꯣꯅꯔ ꯍꯥꯏꯕꯁꯤ ꯏꯁꯤꯡꯒꯨꯝꯅ ꯌꯥꯝꯅ ꯄꯥꯕ, ꯃꯍꯤ ꯂꯥꯡꯕ, ꯑꯗꯨꯒ ꯑꯩꯈꯣꯏꯅ ꯁ꯭ꯀꯤꯟꯗ ꯇꯩꯕ ꯃꯇꯝꯗ ꯏꯁꯥꯒꯤ ꯌꯥꯎꯖꯔꯤꯕ ꯅꯦꯆꯔꯦꯜ ꯑꯣꯏꯜꯁꯤꯡꯁꯦ ꯃꯥꯡꯍꯟꯗꯕꯤꯗ ꯍꯦꯟꯅ ꯀꯥꯟꯅꯕ, ꯔꯤꯖꯨꯚꯤꯅꯦꯇꯤꯡ ꯑꯣꯏꯕ ꯄꯤꯕ ꯍꯥꯏꯇꯥꯔꯦꯀꯣ꯫ ꯍꯥꯟꯅꯗꯤ ꯇꯣꯅꯔꯁꯤꯡꯁꯦ ꯊꯣꯛꯂꯛꯄ ꯃꯇꯝꯗ ꯑꯦꯜꯀꯣꯍꯣꯜ ꯕꯦꯁ ꯑꯣꯏꯕ ꯇꯣꯅꯔꯁ ꯑꯣꯏꯅ ꯊꯣꯛꯂꯝꯃꯦ꯫ ꯑꯗꯨꯅ ꯑꯦꯜꯀꯣꯍꯣꯜ ꯕꯦꯁ ꯑꯣꯏꯕꯁꯤꯅ ꯀꯩꯗꯧꯒꯦ ꯍꯥꯏꯕ ꯀꯥꯟꯗ ꯑꯩꯈꯣꯏꯅ ꯁ꯭ꯀꯤꯟꯗ ꯇꯩꯕ ꯃꯇꯝꯗ ꯁ꯭ꯀꯤꯟꯗ ꯏꯔꯤꯇꯦꯁꯟ ꯊꯣꯛꯍꯟꯕ, ꯑꯗꯒꯤꯗꯤ ꯅꯦꯆꯔꯦꯜ ꯑꯣꯏꯜꯁꯤꯡꯁꯦ ꯃꯥꯅ ꯂꯧꯊꯣꯛꯄ, ꯑꯗꯨꯅ ꯁ꯭ꯀꯤꯟꯗ ꯀꯩꯁꯨ ꯀꯥꯟꯅꯕ ꯊꯣꯏꯗꯣꯛꯅ ꯄꯤꯔꯝꯗꯦ꯫ ꯑꯗꯨꯅ ꯍꯧꯖꯤꯛ ꯍꯧꯖꯤꯛ ꯂꯥꯛꯏꯕ ꯃꯣꯗꯔꯟ ꯇꯣꯅꯔꯁꯤꯡꯁꯤꯗꯤ ꯀꯥꯟꯅꯕ ꯏꯟꯒ꯭ꯔꯤꯗꯤꯌꯦꯟꯠꯁ ꯃꯌꯥꯝ ꯑꯃ ꯌꯥꯎꯔꯒ ꯂꯥꯛꯑꯦ꯫ ꯁꯝꯅ ꯍꯥꯏꯔꯕꯗ ꯁ꯭ꯀꯤꯟ ꯔꯤꯁꯇꯣꯔꯤꯡ, ꯑꯗꯒꯤ ꯅꯔꯤꯁꯤꯡ, ꯔꯤꯄ꯭ꯂꯦꯅꯤꯁꯤꯡ, ꯑꯗꯒꯤꯗꯤ ꯍꯥꯏꯗ꯭ꯔꯦꯇꯤꯡ, ꯑꯗꯒꯤ ꯔꯤꯖꯨꯚꯤꯅꯦꯇꯤꯡ, ꯌꯥꯝ ꯃꯈꯜ ꯃꯈꯜ ꯑꯦꯟꯇꯥꯏ ꯑꯣꯛꯁꯤꯗꯦꯟꯠꯁ ꯑꯣꯏꯕ, ꯍꯥꯏꯗꯤ ꯏꯟꯒ꯭ꯔꯤꯗꯤꯌꯦꯟꯠꯁ ꯃꯌꯥꯝ ꯑꯃ ꯌꯥꯎꯔꯒ ꯂꯥꯛꯑꯦꯕ ꯇꯣꯅꯔꯁꯤꯡꯁꯦ꯫ ꯑꯗꯨꯅ ꯁꯤꯖꯤꯟꯅꯕ ꯃꯇꯝꯗ ꯁ꯭ꯀꯤꯟ ꯇꯥꯏꯞ ꯂꯣꯏꯅꯃꯛꯅ ꯀꯥꯟꯅꯕ ꯐꯪꯉꯦ ꯍꯧꯖꯤꯛꯇꯤ ꯇꯣꯅꯔꯁꯤꯡꯁꯦ꯫ ꯑꯅꯤꯁꯨꯕꯗ, ꯇꯣꯅꯔꯁꯦ ꯀꯔꯤ ꯃꯔꯝꯒꯤꯗꯃꯛꯇ ꯁꯤꯖꯤꯟꯅꯒꯅꯤ ꯍꯥꯏꯕꯗꯨ ꯈꯪꯃꯤꯟꯅꯁꯤ꯫ ꯇꯣꯅꯔꯁꯅ ꯑꯩꯈꯣꯏꯒꯤ ꯑꯦꯗꯤꯁꯅꯦꯜ ꯀ꯭ꯂꯦꯟꯖꯤꯡ ꯇꯧꯋꯦ꯫ ꯑꯦꯗꯤꯁꯅꯦꯜ ꯀ꯭ꯂꯦꯟꯖꯤꯡ ꯍꯥꯏꯁꯦ ꯀꯩꯅꯣ ꯍꯥꯏꯕ ꯀꯥꯟꯗ, ꯑꯩꯈꯣꯏꯅ ꯆꯨꯝꯅ, ꯍꯥꯏꯗꯤ, ꯃꯥꯏ ꯇꯥꯊꯣꯛꯄꯒꯤ ꯑꯃꯣꯠꯄ ꯁꯦꯡꯗꯣꯛꯄꯗꯣ ꯑꯗꯨꯃꯥꯏꯅ ꯇꯣꯅꯔꯁꯅ ꯁꯦꯡꯗꯣꯛꯑꯣ ꯍꯥꯏꯕ ꯅꯠꯇꯦ꯫ ꯑꯩꯈꯣꯏꯒꯤ ꯇꯨꯈꯣꯡꯒꯤ ꯃꯅꯨꯡꯗ, ꯁ꯭ꯀꯤꯟꯒꯤ ꯁꯔꯐꯦꯁꯀꯤ ꯃꯅꯨꯡꯗ ꯂꯩꯔꯤꯕ ꯂꯦꯌꯔꯁ ꯍꯥꯏꯇꯥꯔꯦ, ꯁꯤꯁꯤꯗ ꯂꯩꯔꯤꯕ ꯑꯩꯈꯣꯏꯒꯤ ꯑꯃꯣꯠꯄ, ꯑꯗꯒꯤꯗꯤ ꯊꯥꯎꯔꯦꯛꯀꯨꯝꯕ ꯏꯝꯄ꯭ꯌꯨꯔꯤꯇꯤꯁ ꯂꯩꯕꯁꯤꯡꯁꯦ ꯑꯩꯈꯣꯏꯒꯤ ꯇꯣꯅꯔꯁꯤ ꯁꯤꯖꯤꯟꯅꯕ ꯃꯇꯝꯗ ꯁ꯭ꯀꯤꯟꯒꯤ ꯃꯅꯨꯡꯗ ꯑꯦꯕꯖꯣꯔꯕ ꯇꯧꯔꯀꯥꯟꯗ, ꯍꯥꯏꯗꯤ ꯆꯨꯞꯁꯟꯈ꯭ꯔ ꯃꯇꯨꯡꯗ, ꯇꯨꯈꯣꯡꯒꯤ ꯃꯅꯨꯡꯗ ꯂꯩꯔꯤꯕꯁꯤꯡꯁꯦ ꯃꯥꯅ ꯁꯦꯡꯗꯣꯛꯄꯗ ꯃꯇꯦꯡ ꯄꯥꯡꯉꯤ꯫ ꯑꯗꯨꯅ ꯁ꯭ꯀꯤꯟꯒꯤ ꯑꯩꯈꯣꯏꯅ ꯆꯨꯝꯅꯒꯤ ꯃꯥꯏ ꯇꯥꯕꯗ ꯆꯠꯄ ꯉꯝꯗꯕꯁꯦ ꯇꯣꯅꯔꯁꯤꯅ ꯁꯨꯃꯥꯏꯅ ꯁ꯭ꯀꯤꯟ ꯃꯅꯨꯡꯗ ꯆꯨꯞꯁꯟꯈ꯭ꯔꯒ ꯁꯦꯡꯗꯣꯛꯄꯗ ꯃꯇꯦꯡ ꯄꯥꯡꯉꯦꯕꯀꯣ꯫ ꯑꯅꯤꯁꯨꯕꯗ, ꯇꯣꯅꯔꯁꯤꯅ ꯑꯩꯈꯣꯏꯒꯤ pH ꯕꯦꯂꯦꯟꯁꯁꯦ ꯃꯦꯟꯇꯦꯟ ꯇꯧꯕꯗ ꯃꯇꯦꯡ ꯄꯥꯡꯉꯤ꯫ ꯀꯃꯥꯏꯅ ꯃꯇꯦꯡ ꯄꯥꯡꯉꯤ ꯍꯥꯏꯕ ꯀꯥꯟꯗ, ꯑꯩꯈꯣꯏꯅ ꯃꯥꯏ ꯇꯥꯕ ꯃꯇꯝꯗ ꯐꯦꯁ ꯋꯥꯁ ꯅꯠꯇ꯭ꯔꯒ ꯀ꯭ꯂꯦꯟꯖꯔ ꯑꯃ ꯁꯤꯖꯤꯟꯅꯔꯒ ꯃꯥꯏ ꯇꯥꯕ ꯃꯇꯝꯗ ꯑꯩꯈꯣꯏꯒꯤ ꯂꯩꯖꯔꯤꯕ ꯁ꯭ꯀꯤꯟꯒꯤ pH ꯕꯦꯂꯦꯟꯁꯁꯦ ꯃꯥꯅ ꯗꯤꯁꯇꯔꯕ ꯇꯧꯋꯦꯕ꯫ ꯑꯗꯨꯒ ꯗꯤꯁꯇꯔꯕ ꯇꯧꯕ ꯃꯇꯝꯗ ꯑꯩꯈꯣꯏꯒꯤ, ꯀꯩꯒꯤꯅꯣꯗ ꯑꯩꯈꯣꯏꯅ ꯃꯥꯏ ꯇꯥꯕ ꯃꯇꯝꯗ ꯑꯩꯈꯣꯏꯒꯤ ꯌꯥꯎꯖꯔꯤꯕ ꯅꯦꯆꯔꯦꯜ ꯑꯣꯏꯜꯁꯤꯡꯁꯦ ꯂꯧꯊꯣꯛꯏꯅꯦꯕ꯫ ꯑꯗꯨꯅ ꯃꯥꯒꯤ pH ꯕꯦꯂꯦꯟꯁꯇꯣ ꯃꯥꯟꯅꯔꯛꯇꯕ ꯃꯇꯝꯗ ꯑꯩꯈꯣꯏꯅ ꯇꯣꯅꯔꯁꯦ ꯁꯤꯖꯤꯟꯅꯔꯛꯄ ꯃꯇꯝꯗ ꯀꯩꯗꯧꯒꯦ ꯍꯥꯏꯕ ꯀꯥꯟꯗ, ꯃꯥꯅ ꯇꯣꯅꯔꯁꯦ ꯑꯅꯝꯕꯅ ꯃꯥꯒꯤ pH ꯕꯦꯂꯦꯟꯁꯁꯦ ꯅ꯭ꯌꯨꯇ꯭ꯔꯦꯜ ꯑꯣꯏ ꯅꯠꯇ꯭ꯔꯒ ꯁ꯭ꯂꯥꯏꯠꯂꯤ ꯑꯦꯁꯤꯗꯤꯛ ꯑꯣꯏ꯫ ꯑꯗꯨꯅ ꯃꯥꯅ ꯑꯩꯈꯣꯏꯒꯤ ꯁ꯭ꯀꯤꯟꯒꯤ pH ꯕꯦꯂꯦꯟꯁꯁꯦ ꯃꯥꯅ ꯈꯖꯤꯛꯇꯪ ꯀ꯭ꯂꯦꯟꯖꯤꯡ ꯇꯧꯔ ꯃꯇꯨꯡꯗ, ꯃꯥꯅ ꯏꯗꯔ ꯅ꯭ꯌꯨꯇ꯭ꯔꯦꯜꯗ ꯄꯨꯔꯛꯄ ꯅꯠꯇ꯭ꯔꯒ ꯈꯖꯤꯛꯇꯪ ꯃꯥꯅ ꯑꯦꯁꯤꯗꯤꯛ ꯂꯣꯝꯗ ꯄꯨꯔꯛꯑꯒꯁꯨ ꯑꯩꯈꯣꯏꯒꯤ ꯁ꯭ꯀꯤꯟꯒꯤ ꯑꯦꯜꯀꯂꯥꯏꯟ ꯕꯦꯂꯦꯟꯁꯁꯦ ꯃꯥꯅ ꯇꯣꯅꯔꯁꯤꯅ ꯇꯧꯋꯦꯕ꯫ ꯃꯊꯪꯗ ꯇꯣꯅꯔ ꯁꯤꯖꯤꯟꯅꯕꯁꯤꯅ ꯑꯩꯈꯣꯏꯒꯤ ꯃꯌꯥꯝꯅ ꯌꯥꯝꯅ ꯇꯣꯏꯅ ꯍꯪꯕ ꯑꯩꯉꯣꯟꯗ ꯀꯣꯏꯁꯟꯅꯤ ꯁꯤꯁꯦ, ꯍꯥꯏꯗꯤ ꯇꯨꯈꯣꯡ ꯀꯃꯥꯏꯅ ꯄꯤꯛꯁꯟꯍꯟꯒꯅꯤ ꯍꯥꯏꯕꯒꯤ꯫ ꯇꯨꯈꯣꯡꯁꯦ ꯑꯩꯅ ꯃꯃꯥꯡꯗꯁꯨ ꯍꯥꯏꯖꯒꯦ, ꯇꯨꯈꯣꯡꯁꯦ ꯄꯤꯛꯁꯟꯍꯟꯕꯗꯤ ꯌꯥꯗꯦ, ꯑꯗꯨꯕꯨ ꯄꯤꯛꯁꯟꯍꯟꯕ ꯃꯥꯜꯍꯟꯕꯗꯤ ꯌꯥꯏ꯫ ꯑꯗꯨꯅ ꯇꯣꯅꯔ ꯁꯤꯖꯤꯟꯅꯕꯁꯤꯅ ꯑꯩꯈꯣꯏꯒꯤ ꯇꯨꯈꯣꯡꯁꯦ ꯄꯤꯛꯁꯟꯍꯟꯕ ꯃꯥꯜꯍꯟꯕꯗ ꯃꯇꯦꯡ ꯄꯥꯡꯉꯤ꯫ ꯑꯩꯈꯣꯏꯅ ꯇꯨꯈꯣꯡꯁꯦ ꯂꯥꯎꯊꯣꯔꯛꯏꯁꯦ ꯑꯅꯝꯕꯅ ꯃꯥꯁꯦ ꯁꯥꯏꯟꯅꯦꯕ, ꯍꯥꯏꯗꯤ ꯑꯩꯈꯣꯏꯒꯤ ꯁ꯭ꯀꯤꯟꯁꯦ ꯌꯥꯝꯅ ꯑꯣꯏꯂꯤ ꯑꯣꯏꯕ, ꯅꯠꯇ꯭ꯔꯒ ꯁ꯭ꯀꯤꯟꯒꯤ ꯇꯨꯈꯣꯡꯁꯦ ꯌꯥꯝꯅ ꯃꯣꯠꯂꯛꯄ, ꯅꯠꯇ꯭ꯔꯒ ꯑꯩꯈꯣꯏꯒꯤ ꯁ꯭ꯀꯤꯟꯁꯦ ꯃꯦꯆ꯭ꯌꯣꯔ ꯑꯣꯏꯔꯛꯄ, ꯍꯥꯏꯗꯤ ꯆꯍꯤ ꯌꯥꯝꯁꯜꯂꯛꯄ, ꯑꯗꯨꯒꯨꯝꯕ ꯀꯥꯟꯗ ꯑꯩꯈꯣꯏꯒꯤ ꯇꯨꯈꯣꯡ ꯂꯥꯎꯊꯣꯔꯛꯄꯒꯤ ꯆꯥꯡꯁꯦ ꯌꯥꯝꯅ ꯋꯥꯡꯉꯤ꯫ ꯍꯧꯖꯤꯛ ꯇꯣꯅꯔꯁꯤꯅ ꯀꯔꯤ ꯀꯔꯤ ꯇꯧꯏ ꯍꯥꯏꯕꯗꯨ ꯈꯪꯃꯤꯟꯅꯔꯕꯅꯤꯅ, ꯍꯧꯖꯤꯛ ꯏꯁꯥ ꯏꯁꯥꯒꯤ ꯁ꯭ꯀꯤꯟ ꯇꯥꯏꯞꯀꯤ ꯃꯇꯨꯡ ꯏꯟꯅ ꯀꯔꯝꯕ ꯇꯣꯅꯔ ꯁꯤꯖꯤꯟꯅꯒꯅꯤ ꯍꯥꯏꯕꯗꯨ ꯌꯦꯡꯃꯤꯟꯅꯔꯁꯤ ꯑꯃꯨꯛ꯫ ꯑꯍꯥꯟꯕ ꯁ꯭ꯀꯤꯟ ꯇꯥꯏꯞꯀꯤ ꯇꯣꯅꯔ ꯑꯁꯤꯗꯤ ꯗ꯭ꯔꯥꯏ ꯑꯦꯟ ꯗꯤꯍꯥꯏꯗ꯭ꯔꯦꯇꯦꯗ ꯁ꯭ꯀꯤꯟ ꯇꯥꯏꯞꯀꯤ ꯇꯣꯅꯔ ꯑꯣꯏꯅ ꯈꯪꯃꯤꯟꯅꯔꯁꯤ꯫ ꯗ꯭ꯔꯥꯏ ꯑꯦꯟ ꯗꯤꯍꯥꯏꯗ꯭ꯔꯦꯇꯦꯠ, ꯍꯥꯏꯗꯤ ꯑꯩꯈꯣꯏꯒꯤ ꯁ꯭ꯀꯤꯟꯁꯦ ꯌꯥꯝꯅ ꯈꯔꯛ ꯈꯔꯛ ꯀꯪꯕ, ꯑꯗꯒꯤꯗꯤ ꯏꯁꯤꯡ ꯌꯥꯎꯗꯕ, ꯃꯔꯦꯛ ꯃꯍꯥꯎ ꯊꯣꯛꯇꯕ, ꯑꯗꯒꯤꯗꯤ ꯀꯨꯔꯣꯟꯒ ꯍꯨꯔꯛꯑꯕ, ꯑꯗꯨꯒꯨꯝꯕ ꯁ꯭ꯀꯤꯟ ꯇꯥꯏꯞ ꯍꯥꯏꯇꯥꯔꯦꯀꯣ꯫ ꯑꯗꯨꯒꯨꯝꯕ ꯁ꯭ꯀꯤꯟ ꯇꯥꯏꯞꯁꯤꯡꯅ ꯁꯤꯖꯤꯟꯅꯕꯁꯦ ꯀꯔꯝꯕ ꯇꯣꯅꯔ ꯁꯤꯖꯤꯟꯅꯕ ꯌꯥꯏ ꯍꯥꯏꯕꯗꯣ ꯑꯩ ꯍꯥꯏꯖꯒꯦ꯫ ꯑꯩꯒꯤ ꯅꯥꯛꯇ ꯇꯣꯅꯔ ꯃꯈꯜ ꯃꯈꯜꯕꯨꯗꯤ ꯃꯌꯥꯝ ꯂꯩꯖꯩ, ꯑꯗꯨ ꯑꯣꯏꯇꯥꯔꯁꯨ ꯑꯩꯅ ꯉꯁꯤ ꯍꯥꯏꯖꯒꯗꯧꯔꯤꯕ ꯇꯣꯅꯔ ꯑꯁꯤꯗꯤ ꯑꯩꯈꯣꯏꯒꯤ ꯏꯟꯗꯤꯌꯟ ꯃꯥꯔꯀꯦꯠꯇ ꯑꯗꯨꯝ ꯂꯥꯏꯅ ꯐꯪꯕ, ꯃꯌꯥꯝꯅ ꯂꯩꯕꯗ ꯐꯪꯒꯗꯕ ꯇꯣꯅꯔ ꯃꯈꯜ ꯑꯣꯏꯅ ꯍꯥꯏꯖꯒꯦ꯫ ꯁꯤꯒꯤ ꯇꯣꯅꯔꯁꯤ ꯍꯥꯏꯖꯒꯦ, ꯀꯣꯁꯥꯔꯦꯛꯁ ꯍꯥꯏꯗ꯭ꯔꯤꯌꯝ ꯋꯥꯇꯔꯤ ꯇꯣꯅꯔ꯫ ꯑꯗꯨꯅ ꯁꯤꯒꯤ ꯇꯣꯅꯔꯁꯦ ꯀꯔꯤ ꯃꯔꯝꯒꯤꯗꯃꯛꯇ ꯗ꯭ꯔꯥꯏ ꯑꯦꯟ ꯗꯤꯍꯥꯏꯗ꯭ꯔꯦꯇꯦꯠ ꯁ꯭ꯀꯤꯟꯅ ꯁꯤꯖꯤꯟꯅꯒꯗꯕꯅꯣ ꯍꯥꯏꯕꯗꯣ ꯑꯩ ꯍꯥꯏꯖꯒꯦ꯫ ꯍꯥꯏꯔꯤꯕ ꯇꯣꯅꯔ ꯑꯁꯤꯗꯩꯁꯤꯗ ꯍꯥꯏꯌꯥꯂꯨꯔꯣꯅꯤꯛ ꯑꯦꯁꯤꯗ ꯃꯈꯜ ꯇꯔꯨꯛ ꯐꯣꯔꯃꯨꯂꯥ ꯑꯣꯏꯅ ꯌꯥꯎꯏ꯫ ꯑꯗꯣ ꯍꯥꯏꯔꯤꯕ ꯃꯈꯣꯏ ꯇꯔꯨꯛꯁꯤꯅ ꯀꯩ ꯀꯥꯟꯅꯒꯦ ꯍꯥꯏꯕ ꯀꯥꯟꯗ, ꯑꯩꯈꯣꯏꯒꯤ ꯁ꯭ꯀꯤꯟꯒꯤ ꯃꯅꯨꯡꯗ ꯃꯥꯅ ꯆꯪꯉꯒ ꯃꯣꯏꯆꯔꯥꯏꯁ ꯇꯧꯕ, ꯍꯥꯏꯗ꯭ꯔꯦꯁꯟ ꯄꯤꯕ, ꯑꯗꯨꯒ ꯁ꯭ꯀꯤꯟꯒꯤ ꯍꯥꯏꯗ꯭ꯔꯦꯁꯟ ꯕꯦꯔꯤꯌꯔꯁꯤ ꯁꯔꯐꯦꯁꯇ ꯃꯥꯅ ꯃꯄꯥꯡꯒꯜ ꯀꯜꯍꯟꯕ꯫ ꯑꯗꯨꯗ ꯅꯠꯇꯅ ꯃꯉꯣꯟꯗ ꯕ꯭ꯔꯤꯇꯤꯁ ꯚꯥꯏꯇꯥꯃꯤꯟ ꯄ꯭ꯔꯣ B5 ꯑꯗꯨꯗꯨꯒ ꯑꯦꯂꯦꯟꯇꯣꯏꯟ ꯌꯥꯎꯏ꯫ ꯁꯤꯁꯤꯡꯁꯤꯅ ꯑꯩꯈꯣꯏꯒꯤ ꯌꯥꯝꯅ ꯗ꯭ꯔꯥꯏ ꯑꯣꯏꯕ ꯁ꯭ꯀꯤꯟ ꯑꯗꯨꯒ ꯗꯤꯍꯥꯏꯗ꯭ꯔꯦꯇꯦꯠ ꯑꯣꯏꯕ ꯁ꯭ꯀꯤꯟꯗ ꯁꯤꯖꯤꯟꯅꯕꯗ ꯌꯥꯝꯅ ꯅꯨꯡꯉꯥꯏꯍꯜꯂꯦ꯫ ꯑꯗꯨꯒ ꯍꯥꯏꯔꯤꯕ ꯇꯣꯅꯔ ꯑꯁꯤ ꯌꯥꯝꯅ ꯄꯥꯕ, ꯏꯁꯤꯡꯗꯧꯅ ꯌꯥꯝꯅ ꯄꯥꯏ, ꯑꯗꯨꯅ ꯁ꯭ꯀꯤꯟꯗ ꯆꯨꯞꯁꯟꯕꯗ ꯌꯥꯝꯅ ꯂꯥꯏꯅ ꯆꯨꯞꯁꯜꯂꯦ꯫ ꯑꯗꯨꯗꯨꯒ ꯁ꯭ꯀꯤꯟ ꯇꯥꯏꯞ ꯂꯣꯏꯅꯃꯛꯅ ꯁꯤꯖꯤꯟꯅꯕ ꯌꯥꯏ ꯁꯤꯒꯤ ꯇꯣꯅꯔꯁꯤ꯫ ꯑꯗꯨ ꯈꯛꯇ ꯅꯠꯇꯅ ꯃꯥꯁꯦ ꯑꯩꯈꯣꯏꯒꯤ ꯌꯥꯝꯅ ꯁꯥꯕ, ꯑꯗꯒꯤꯗꯤ ꯌꯥꯝꯅ ꯍꯨꯃꯥꯡ ꯊꯣꯛꯄ, ꯍ꯭ꯌꯨꯃꯤꯗ ꯑꯣꯏꯕ ꯃꯐꯝꯗꯁꯨ ꯁꯤꯖꯤꯟꯅꯕ ꯌꯥꯕ ꯇꯣꯅꯔꯅꯤ꯫ ꯃꯊꯪꯒꯤ ꯇꯣꯅꯔ ꯑꯁꯤꯗꯤ ꯀꯔꯝꯕ ꯁ꯭ꯀꯤꯟ ꯇꯥꯏꯞꯅ ꯁꯤꯖꯤꯟꯅꯒꯅꯤ ꯍꯥꯏꯕ ꯀꯥꯟꯗ, ꯌꯥꯝꯅ ꯁꯦꯟꯁꯤꯇꯤꯞ ꯑꯣꯏꯒꯟꯕ, ꯏꯔꯤꯇꯦꯁꯟ ꯊꯣꯛꯀꯟꯕ, ꯍꯥꯏꯗꯤ ꯈꯖꯤꯛꯇꯪ ꯇꯧꯕꯗ ꯈꯖꯥꯏꯗꯕꯨ ꯑꯣꯏꯔꯣ, ꯃꯥꯏꯗꯕꯨ ꯑꯣꯏꯔꯣ, ꯍꯥꯏꯗꯤ ꯅꯥꯒꯟꯕ, ꯊꯨꯛꯀꯟꯕ, ꯑꯗꯒꯤꯗꯤ ꯇꯩꯕ ꯃꯇꯝꯗ ꯆꯥꯟꯅꯗꯕ, ꯌꯥꯝꯅ ꯁꯦꯟꯁꯤꯇꯤꯞ ꯑꯣꯏꯕ ꯍꯥꯏꯇꯥꯔꯦ, ꯃꯔꯦꯛ ꯃꯍꯥꯎ ꯌꯥꯎꯗꯕ, ꯑꯁꯤꯒꯨꯝꯕ ꯁ꯭ꯀꯤꯟ ꯇꯥꯏꯞꯅ ꯁꯤꯖꯤꯟꯅꯕꯤꯌꯨ꯫ ꯁꯤꯒꯤ ꯇꯣꯅꯔ ꯑꯁꯤ ꯀꯣꯁꯥꯔꯦꯛꯁꯀꯤ ꯑꯃꯨꯛꯀ ꯐꯨꯜ ꯄ꯭ꯔꯣꯄꯣꯂꯤꯁ ꯁꯤꯅꯔꯖꯤ ꯇꯣꯅꯔ꯫ ꯍꯥꯏꯔꯤꯕ ꯇꯣꯅꯔ ꯑꯁꯤꯗꯩꯗ 72% ꯑꯣꯐ ꯄ꯭ꯔꯣꯄꯣꯂꯤꯁ ꯑꯦꯛꯁꯇ꯭ꯔꯦꯛ ꯌꯥꯎꯏ꯫ ꯁꯤꯅ ꯀꯔꯤꯗ ꯀꯥꯟꯅꯩ ꯍꯥꯏꯕ ꯀꯥꯟꯗ, ꯍꯥꯏꯔꯤꯕ ꯄꯣꯠꯁꯛ ꯑꯁꯤꯅ ꯑꯩꯈꯣꯏꯒꯤ ꯈꯣꯏꯒꯤ ꯃꯍꯨꯝꯗ ꯑꯇꯣꯞꯄ ꯃꯍꯤꯛ ꯃꯇꯥꯏ ꯆꯪꯗꯅꯕ ꯁꯤꯖꯤꯟꯅꯕ ꯄꯣꯠꯁꯛ ꯑꯃꯅꯤ꯫ ꯑꯗꯣ ꯍꯥꯏꯔꯤꯕ ꯄꯣꯠꯁꯛ ꯑꯁꯤ ꯑꯩꯈꯣꯏꯅ ꯁ꯭ꯀꯤꯟꯗ ꯁꯤꯖꯤꯟꯅꯕ ꯃꯇꯝꯗ ꯑꯩꯈꯣꯏꯒꯤ ꯁ꯭ꯀꯤꯟꯗ ꯍꯥꯏꯗꯤ ꯀꯩꯅꯣ ꯇꯧꯕ, ꯌꯥꯝ ꯍꯦꯟꯅ ꯃꯄꯥꯡꯒꯜ ꯀꯟꯈꯠꯍꯟꯕ, ꯑꯗꯨ ꯈꯛꯇ ꯅꯠꯇꯅ ꯑꯩꯈꯣꯏꯒꯤ ꯁ꯭ꯀꯤꯟꯗ ꯑꯦꯅꯔꯖꯤ ꯄꯤꯕ ꯑꯗꯨꯃꯥꯏꯅ ꯑꯣꯏ, ꯑꯗꯨꯒ ꯃꯔꯦꯛ ꯃꯍꯥꯎꯁꯨ ꯄꯤ꯫ ꯁꯤꯒꯤ ꯇꯣꯅꯔꯁꯦ ꯃꯍꯤ ꯂꯥꯡꯉꯤ ꯇꯩꯕ ꯃꯇꯝꯗ, ꯇꯧꯕꯇꯕꯨ ꯈꯖꯤꯛꯇꯪꯗꯤ ꯊꯥꯏ꯫ ꯑꯩꯅ ꯍꯥꯏꯈꯤꯕ ꯇꯣꯅꯔꯁꯤꯡꯁꯤꯒꯤ ꯃꯔꯛꯇꯒꯤꯗꯤ ꯃꯥꯅ ꯈꯖꯤꯛꯇꯪ ꯊꯥꯏ꯫ ꯑꯗꯨꯒ ꯃꯥꯁꯦ ꯑꯩꯈꯣꯏꯒꯤ ꯁ꯭ꯀꯤꯟꯗ ꯌꯥꯝꯅ ꯏꯔꯤꯇꯦꯁꯟ ꯑꯣꯏꯕ, ꯌꯥꯝꯅ ꯁꯦꯟꯁꯤꯇꯤꯞ ꯑꯣꯏꯕ ꯁ꯭ꯀꯤꯟꯗ ꯇꯩꯕ ꯃꯇꯝꯗ ꯐꯒꯠꯍꯟꯕꯗ ꯌꯥꯝ ꯊꯨꯅ ꯃꯇꯦꯡ ꯄꯥꯡꯉꯦ꯫ ꯁꯤꯒꯤ ꯇꯣꯅꯔꯁꯦ ꯀꯅꯥꯅ ꯁꯤꯖꯤꯟꯅꯔꯣꯏ ꯍꯥꯏꯕ ꯀꯥꯟꯗ, ꯌꯥꯝꯅ ꯑꯣꯏꯂꯤ ꯑꯣꯏꯕ, ꯌꯥꯝꯅ ꯊꯥꯎꯔꯦꯛ ꯊꯣꯛꯀꯟꯕ, ꯑꯣꯏꯂꯤ ꯑꯣꯏꯕ, ꯑꯗꯒꯤꯗꯤ ꯑꯦꯛꯅꯤ ꯄ꯭ꯔꯣꯟ ꯁ꯭ꯀꯤꯟ, ꯎꯔꯤꯡ ꯌꯥꯝꯅ ꯊꯨꯡꯒꯟꯕ, ꯁꯤꯒꯨꯝꯕ ꯃꯤꯁꯤꯡꯅ ꯁꯤꯖꯤꯟꯅꯕꯗꯗꯤ ꯅꯨꯡꯉꯥꯏꯔꯣꯏ꯫ ꯑꯗꯨꯕꯨ ꯇꯧꯕꯇꯕꯨ ꯑꯇꯣꯞꯄ ꯁ꯭ꯀꯤꯟ ꯇꯥꯏꯞ ꯂꯣꯏꯅꯃꯛꯅ ꯑꯗꯨꯝ ꯁꯤꯖꯤꯟꯅꯕ ꯌꯥꯒꯅꯤ, ꯍꯥꯏꯕꯗꯤ ꯅꯣꯔꯃꯦꯜ ꯁ꯭ꯀꯤꯟ ꯇꯥꯏꯞꯅ ꯁꯤꯖꯤꯟꯅꯕ, ꯗꯜ ꯁ꯭ꯀꯤꯟ ꯇꯥꯏꯞꯅ ꯁꯤꯖꯤꯟꯅꯕ ꯑꯗꯨꯝ ꯌꯥꯒꯅꯤ꯫ ꯏꯚꯟ ꯀꯝꯕꯤꯅꯦꯁꯟ ꯁ꯭ꯀꯤꯟ ꯇꯥꯏꯞꯅꯁꯨ ꯑꯗꯨꯝ ꯁꯤꯖꯤꯟꯅꯕ ꯌꯥꯒꯅꯤ, ꯀꯩꯒꯨꯝꯕ ꯌꯥꯝꯅ ꯎꯔꯤꯡ ꯌꯥꯝꯅ ꯊꯣꯛꯀꯟꯗꯕ ꯑꯣꯏꯔꯒꯗꯤ꯫ ꯁꯤꯒꯤ ꯇꯣꯅꯔꯁꯤ ꯅꯠꯇꯕ ꯑꯩ ꯇꯣꯅꯔ ꯑꯃꯁꯨ ꯑꯃꯨꯛ ꯔꯤꯀꯃꯦꯟ ꯇꯧꯖꯒꯦ꯫ ꯍꯥꯏꯔꯤꯕ ꯇꯣꯅꯔ ꯑꯁꯤꯁꯨ ꯍꯥꯏꯗꯤ ꯑꯗꯨꯝ ꯃꯥꯔꯀꯦꯠꯇ ꯏꯔꯥꯏ ꯂꯥꯏꯅ ꯐꯪꯕꯅꯤ, Dear Klairs Supple Preparation Facial Toner꯫ ꯑꯗꯣ ꯁꯤꯁꯦ ꯀꯩꯒꯨꯝꯕ ꯐꯪꯗꯕ ꯇꯥꯔꯒꯁꯨ ꯅꯠꯇ꯭ꯔꯒ ꯑꯃꯗꯣ ꯏꯔꯥꯏ ꯂꯥꯏꯅ ꯑꯄꯥꯝꯕ ꯑꯃ ꯍꯦꯛꯇ ꯁꯤꯖꯤꯟꯅꯕꯤꯕ ꯌꯥꯏ꯫ ꯍꯥꯏꯔꯤꯕ ꯀ꯭ꯂꯦꯌꯔꯁꯀꯤ ꯇꯣꯅꯔ ꯑꯁꯤꯁꯨ ꯑꯩꯈꯣꯏꯒꯤ ꯌꯥꯝꯅ ꯅꯣꯟ ꯏꯔꯤꯇꯦꯇꯤꯡ, ꯏꯔꯤꯇꯦꯁꯟ ꯊꯣꯛꯇꯕ, ꯑꯗꯨꯒ ꯑꯩꯈꯣꯏꯒꯤ ꯁ꯭ꯀꯤꯟꯒꯤ ꯍꯥꯏꯗ꯭ꯔꯦꯁꯟ, ꯏꯁꯤꯡ ꯀꯔꯤ ꯀꯔꯥ ꯋꯥꯠꯄꯁꯤꯡꯁꯦ ꯃꯥꯅ ꯐꯪꯍꯟꯕꯗ ꯃꯇꯦꯡ ꯄꯥꯡꯉꯤ꯫ ꯑꯗꯨꯒ pH balance ꯍꯥꯟꯅꯒꯨꯝꯅ ꯃꯥꯅ ꯃꯦꯟꯇꯦꯟ ꯇꯧꯕ, ꯑꯗꯒꯤꯗꯤ ꯑꯩꯈꯣꯏꯒꯤ ꯁ꯭ꯀꯤꯟꯒꯤ ꯂꯩꯔꯤꯕ ꯃꯁꯥꯒꯤ ꯁꯣꯛꯆꯟꯈ꯭ꯔꯕ ꯂꯩꯈꯤꯕ ꯁ꯭ꯀꯤꯟꯒꯤ ꯕꯦꯔꯤꯌꯔꯒꯨꯝꯕꯗꯨꯁꯨ ꯃꯥꯅ ꯐꯒꯠꯍꯟꯕꯗ ꯃꯇꯦꯡ ꯄꯥꯡꯉꯤ꯫ ꯇꯧꯕꯇꯕꯨ ꯍꯥꯏꯔꯤꯕ ꯇꯣꯅꯔ ꯑꯁꯤꯗꯤ ꯈꯖꯤꯛꯇꯪ ꯍꯥꯏꯗꯤ ꯊꯥꯔꯞ ꯇꯧꯋꯦ, ꯃꯍꯤ ꯂꯥꯡꯒꯁꯨ ꯈꯖꯤꯛꯇꯪ ꯊꯥꯔꯞ ꯇꯧꯋꯦ ꯍꯥꯏꯔꯤꯕ ꯄ꯭ꯔꯣꯄꯣꯂꯤꯁꯁꯤꯒꯤ ꯇꯥꯏꯞꯇ꯫ ꯑꯗꯨꯅ ꯑꯩꯈꯣꯏꯒꯤ ꯁ꯭ꯀꯤꯟꯗ ꯇꯩꯕ ꯃꯇꯝꯗ ꯌꯥꯝ ꯍꯦꯟꯅ ꯑꯣꯏꯂꯤ ꯑꯣꯏꯕ, ꯑꯗꯒꯤꯗꯤ ꯍꯥꯏꯗꯤ ꯌꯥꯝꯅ ꯊꯥꯎꯔꯦꯛ ꯊꯣꯛꯀꯟꯕ, ꯌꯥꯝꯅ ꯎꯔꯤꯡ ꯌꯥꯝ ꯊꯨꯡꯒꯟꯕ ꯁ꯭ꯀꯤꯟꯗꯗꯤ ꯇꯩꯕ ꯈꯖꯤꯛꯇꯪ ꯅꯨꯡꯉꯥꯏꯕ ꯋꯥꯠꯀꯅꯤ꯫ ꯍꯥꯏꯔꯤꯕ ꯇꯣꯅꯔ ꯑꯁꯤꯗꯩꯗ ꯂꯤꯄꯤꯗ꯭ꯌꯨꯔ PMB ꯍꯥꯏꯔꯤꯕ ꯃꯣꯏꯆꯔꯥꯏꯖꯤꯡ ꯑꯦꯖꯦꯟꯠ ꯑꯃꯁꯨ ꯌꯥꯎꯔꯤ꯫ ꯃꯁꯤ ꯍꯥꯟꯅꯒꯤ ꯃꯁꯥꯒꯤ ꯂꯩꯖꯔꯕ ꯑꯩꯈꯣꯏꯒꯤ ꯍꯥꯏꯌꯂꯨꯔꯣꯅꯤꯛ ꯑꯦꯁꯤꯗ ꯑꯗꯒꯤ ꯕꯤꯇꯥ ꯒ꯭ꯂꯨꯀꯟ ꯁꯤꯗꯒꯤ ꯍꯦꯟꯅ ꯃꯥꯅ ꯃꯣꯏꯆꯔꯥꯏꯖꯤꯡ ꯑꯣꯏꯕ ꯑꯦꯖꯦꯟꯠ ꯄꯣꯠꯁꯛ ꯃꯈꯜ ꯑꯃꯅꯤ꯫ ꯑꯗꯨꯅ ꯑꯩꯈꯣꯏꯒꯤ ꯁ꯭ꯀꯤꯟꯗ ꯇꯩꯕ ꯃꯇꯝꯗ ꯌꯥꯝꯅ ꯍꯥꯏꯗ꯭ꯔꯦꯁꯟ ꯄꯤꯕ, ꯃꯣꯏꯆꯔꯥꯏꯖꯤꯡ ꯑꯣꯏꯍꯜꯂꯦ꯫ ꯑꯩꯈꯣꯏꯒꯤ ꯁꯤꯒꯤ ꯇꯣꯅꯔ ꯑꯁꯤ 20% ꯑꯩꯈꯣꯏꯒꯤ ꯃꯣꯏꯆꯔꯁꯦ ꯁ꯭ꯀꯤꯟꯗ ꯂꯩꯕꯗ ꯃꯥꯅ ꯍꯦꯟꯒꯠꯍꯜꯂꯦꯕ꯫ ꯃꯔꯝ ꯑꯗꯨꯅ ꯁꯤꯒꯤ ꯇꯣꯅꯔꯁꯤ ꯅꯣꯔꯃꯦꯜ ꯑꯗꯒꯤꯗꯤ ꯁꯦꯟꯁꯤꯇꯤꯞ ꯁ꯭ꯀꯤꯟ ꯇꯥꯏꯞꯅ ꯑꯗꯨꯝ ꯁꯤꯖꯤꯟꯅꯕꯤꯕ ꯌꯥꯏ꯫ ꯑꯗꯨꯒ ꯁ꯭ꯀꯤꯟ ꯇꯥꯏꯞꯁ ꯈꯨꯗꯤꯡꯃꯛꯅ ꯁꯤꯖꯤꯟꯅꯕ ꯌꯥꯕ ꯌꯥꯝꯅ ꯅꯨꯡꯉꯥꯏꯕ ꯇꯣꯅꯔ ꯑꯃꯁꯨ ꯂꯩ, ꯑꯦꯇ꯭ꯌꯨꯠ ꯍꯥꯎꯁꯀꯤ SoonJung pH 5.5 Relief Toner꯫ ꯍꯥꯏꯔꯤꯕ ꯇꯣꯅꯔꯁꯤꯁꯨ oily skin, sensitive, dry, combination skin types ꯈꯨꯗꯤꯡꯃꯛꯅ ꯁꯤꯖꯤꯟꯅꯕꯗ ꯀꯩꯝꯇ ꯄ꯭ꯔꯣꯕ꯭ꯂꯦꯝ ꯂꯩꯇꯅ ꯁꯤꯖꯤꯟꯅꯕ ꯌꯥꯏ꯫ ꯃꯊꯪꯒꯤ ꯇꯣꯅꯔꯁꯤꯗꯤ oily and acne prone skin type, ꯍꯥꯏꯗꯤ ꯌꯥꯝꯅ ꯊꯥꯎꯔꯦꯛ ꯌꯥꯝꯅ ꯊꯣꯛꯀꯟꯕ, ꯎꯔꯤꯡ ꯌꯥꯝꯅ ꯊꯨꯡꯒꯟꯕ ꯁ꯭ꯀꯤꯟ ꯇꯥꯏꯞꯅ ꯁꯤꯖꯤꯟꯅꯕ ꯌꯥꯕ ꯇꯣꯅꯔꯗꯣ ꯑꯩ ꯍꯥꯏꯖꯒꯦ꯫ ꯁꯤꯒꯤ ꯇꯣꯅꯔꯁꯤꯗꯤ ꯀꯣꯁꯥꯔꯦꯛꯁ refresh AHA BHA vitamin C daily toner. ꯍꯥꯏꯔꯤꯕ ꯇꯣꯅꯔ ꯑꯁꯤꯗ 60% ꯐꯥꯏꯇꯣꯖꯦꯅꯤꯛ ꯏꯟꯒ꯭ꯔꯤꯗꯤꯌꯦꯟꯠꯁ ꯌꯥꯎꯏ꯫ ꯍꯥꯏꯔꯤꯕ ꯏꯟꯒ꯭ꯔꯤꯗꯤꯌꯦꯟꯠꯁꯤꯡꯁꯦ ꯑꯩꯈꯣꯏꯒꯤ ꯍꯩ ꯔꯥꯗꯒꯤ ꯁꯨꯡꯕ, ꯑꯗꯨꯅ ꯑꯩꯈꯣꯏꯒꯤ ꯁ꯭ꯀꯤꯟꯗ ꯁꯤꯖꯤꯟꯅꯕ ꯃꯇꯝꯗ ꯌꯥꯝꯅ ꯃꯔꯦꯛ ꯃꯍꯥꯎ ꯊꯣꯛꯍꯟꯕ, ꯑꯗꯨꯒ ꯁ꯭ꯀꯤꯟ ꯗꯜ ꯑꯣꯏꯔꯒ, ꯍꯥꯏꯗꯤ ꯃꯛꯁꯜꯂꯒ ꯃꯌꯦꯛ ꯁꯦꯡꯗꯅ ꯂꯩꯕꯁꯤꯡꯗꯁꯨ ꯁ꯭ꯀꯤꯟꯗ ꯃꯉꯥꯜ ꯑꯃ ꯄꯤꯕꯗ ꯃꯇꯦꯡ ꯄꯥꯡꯉꯤ꯫ ꯑꯗꯨꯒ ꯍꯥꯏꯔꯤꯕ ꯇꯣꯅꯔ ꯑꯁꯤꯗ ꯌꯥꯝ ꯃꯔꯨ ꯑꯣꯏꯅ AHA ꯑꯗꯨꯒ BHA ꯍꯥꯏꯔꯤꯕ ꯏꯟꯒ꯭ꯔꯤꯗꯤꯌꯦꯟꯠꯁ, ꯑꯩꯈꯣꯏꯒꯤ ꯀꯦꯃꯤꯀꯦꯜ ꯑꯦꯛꯁꯐꯣꯂꯤꯌꯦꯟꯠꯇ ꯑꯩꯈꯣꯏꯅ ꯌꯥꯝ ꯇꯣꯏꯅ ꯁꯤꯖꯤꯟꯅꯕ ꯏꯟꯒ꯭ꯔꯤꯗꯤꯌꯦꯟꯠꯁ ꯍꯥꯏꯇꯥꯔꯦ, ꯁꯤꯁꯦ ꯌꯥꯎꯏ꯫ ꯃꯁꯤꯅ ꯀꯩꯗꯧꯒꯦ ꯍꯥꯏꯕ ꯀꯥꯟꯗ ꯑꯩꯈꯣꯏꯒꯤ ꯇꯨꯈꯣꯡꯗ ꯆꯪꯉꯒ ꯗꯦꯗ ꯁ꯭ꯀꯤꯟ ꯁꯦꯜꯁ ꯑꯗꯨꯒꯨꯝꯕꯗ ꯁꯦꯡꯗꯣꯛꯄꯗ ꯃꯇꯦꯡ ꯄꯥꯡꯕ, ꯑꯗꯨꯒ ꯁ꯭ꯀꯤꯟꯒꯤ ꯁꯔꯐꯦꯁ, ꯃꯊꯛꯇ ꯂꯩꯔꯤꯕ ꯁꯔꯐꯦꯁꯁꯦ ꯈꯔ ꯁ꯭ꯃꯨꯠ ꯑꯣꯏꯍꯟꯕꯗꯁꯨ ꯃꯇꯦꯡ ꯄꯥꯡꯉꯤ꯫ ꯑꯗꯨꯒ ꯑꯩꯅ ꯉꯁꯥꯏ ꯇꯣꯅꯔꯒꯤ ꯑꯍꯥꯟꯕ ꯁ꯭ꯇꯦꯞꯇ ꯃꯥꯒꯤ ꯀꯥꯟꯅꯕꯁꯤ ꯀꯩ ꯀꯩꯅꯣꯅ ꯄꯟꯈꯤꯕ ꯃꯇꯝꯗ ꯃꯥꯁꯦ ꯗꯤꯞ ꯀ꯭ꯂꯦꯟꯖꯤꯡ ꯇꯧꯕꯗ ꯃꯇꯦꯡ ꯄꯥꯡꯉꯦꯅ ꯑꯩꯅ ꯍꯥꯏꯖꯩ꯫ ꯑꯗꯨꯅ ꯍꯥꯏꯔꯤꯕ ꯇꯣꯅꯔꯁꯤ ꯁꯤꯒꯤ ꯗꯤꯞ ꯀ꯭ꯂꯦꯟꯖꯤꯡ ꯇꯧꯕꯗ ꯌꯥꯝꯅ ꯀꯥꯟꯅꯩ꯫ ꯍꯥꯏꯗꯤ ꯃꯉꯣꯟꯗ ꯌꯥꯎꯔꯤꯕ, ꯉꯁꯥꯏ ꯌꯥꯎꯔꯤꯕ AHA BHAꯁꯤꯅ ꯑꯩꯈꯣꯏꯒꯤ ꯁ꯭ꯀꯤꯟꯒꯤ ꯁꯔꯐꯦꯁꯀꯤ ꯃꯅꯨꯡꯗ ꯆꯪꯉꯀꯥꯟꯗ ꯇꯨꯈꯣꯡꯗ ꯂꯩꯔꯤꯕ ꯑꯩꯈꯣꯏꯒꯤ ꯁꯦꯡꯗꯣꯛꯄ ꯗꯔꯠ, ꯏꯝꯄ꯭ꯌꯨꯔꯤꯇꯤꯁꯀꯨꯝꯕ ꯇꯧꯕꯗꯁꯨ ꯁꯦꯡꯗꯣꯛꯄꯗ ꯃꯇꯦꯡ ꯄꯥꯡꯉꯦ꯫ ꯑꯗꯨꯅ ꯑꯩꯈꯣꯏꯅ ꯁꯤꯁꯦ ꯆꯨꯝꯅꯒꯤ ꯇꯣꯅꯔꯗꯧꯅ ꯑꯗꯨꯝ ꯈꯨꯠꯇ ꯍꯥꯞꯄꯒ ꯇꯩꯕꯤꯕ ꯌꯥꯏ, ꯅꯠꯇ꯭ꯔꯒ ꯑꯩꯈꯣꯏꯅ ꯂꯁꯤꯡꯗ, ꯀꯣꯇꯟꯗ ꯈꯔ ꯍꯥꯞꯄꯀꯥꯟꯗ ꯑꯩꯈꯣꯏꯅ ꯁꯣꯛ ꯇꯧꯔꯒ ꯈꯔ ꯂꯨꯞꯍꯜꯂ ꯃꯇꯨꯡꯗ ꯑꯩꯈꯣꯏꯅ ꯃꯥꯏꯗꯣ ꯑꯗꯨꯝ ꯇꯩꯊꯣꯛꯄ ꯌꯥꯏ꯫ ꯑꯗꯨꯅ ꯁꯤꯒꯤ ꯇꯣꯅꯔꯁꯤ ꯃꯥꯒꯤ ꯀꯥꯟꯅꯕꯁꯦ ꯌꯥꯝ ꯌꯥꯎꯈ꯭ꯔꯦ ꯍꯥꯏꯇꯥꯔꯦ꯫ ꯑꯗꯨꯒ ꯁꯤꯒꯤ ꯇꯣꯅꯔꯁꯤ ꯑꯩꯈꯣꯏꯅ ꯁꯤꯖꯤꯟꯅꯕ ꯃꯇꯝꯗ ꯑꯌꯨꯛꯁꯨ ꯅꯨꯡꯗꯥꯡꯁꯨ ꯁꯤꯖꯤꯟꯅꯕ ꯌꯥꯏ꯫ ꯑꯗꯨꯒ ꯑꯩꯈꯣꯏꯒꯤ ꯁꯟꯁꯀ꯭ꯔꯤꯟ ꯇꯩꯕꯗꯤ ꯀꯥꯎꯕꯤꯒꯅꯨ ꯑꯌꯨꯛꯇ ꯁꯤꯖꯤꯟꯅꯕ ꯇꯥꯔꯒꯗꯤ꯫ ꯑꯗꯨꯒ ꯑꯣꯜ ꯁ꯭ꯀꯤꯟ ꯇꯥꯏꯞꯅ ꯁꯤꯖꯤꯟꯅꯕꯗ ꯀꯩꯁꯨ ꯀꯥꯏꯗꯦ꯫ ꯇꯧꯕꯇꯕꯨ ꯌꯥꯝꯅ ꯁꯦꯟꯁꯤꯇꯤꯞ ꯑꯣꯏꯕ ꯁ꯭ꯀꯤꯟ ꯇꯥꯏꯞꯅ ꯁꯤꯖꯤꯟꯅꯔꯒꯗꯤ ꯈꯔ ꯁꯤꯖꯤꯟꯅꯕ ꯅꯨꯡꯉꯥꯏꯕ ꯋꯥꯠꯀꯅꯤ꯫ ꯑꯗꯨ ꯅꯠꯇꯕ ꯑꯇꯣꯞꯄ ꯂꯩꯔꯤꯕ ꯅꯣꯔꯃꯦꯜ, ꯑꯗꯒꯤꯗꯤ ꯑꯣꯏꯂꯤ, ꯗꯤꯍꯥꯏꯗ꯭ꯔꯦꯇꯦꯠ ꯁ꯭ꯀꯤꯟꯁꯤꯡꯅ ꯂꯣꯏꯅꯃꯛ ꯁꯤꯖꯤꯟꯅꯕ ꯃꯇꯝꯗ ꯅꯨꯡꯉꯥꯏꯒꯅꯤ꯫ ꯏꯚꯟ ꯀꯝꯕꯤꯅꯦꯁꯟ ꯁ꯭ꯀꯤꯟꯗ ꯁꯤꯖꯤꯟꯅꯕꯗꯁꯨ ꯂꯣꯏꯅꯃꯛ ꯑꯗꯨꯝ ꯌꯥꯏ꯫ ꯑꯗꯨꯒ ꯃꯌꯥꯝꯅ ꯅꯤꯡꯁꯤꯡꯕꯤꯒꯗꯕꯗꯤ ꯑꯣꯏꯂꯤ ꯁ꯭ꯀꯤꯟꯗ ꯁꯤꯖꯤꯟꯅꯕ ꯌꯥꯕ ꯄ꯭ꯔꯣꯗꯛꯁꯤꯡꯁꯦ ꯑꯗꯨꯝ ꯑꯅꯝꯕꯅ ꯀꯝꯕꯤꯅꯦꯁꯟ ꯁ꯭ꯀꯤꯟꯗꯁꯨ ꯁꯤꯖꯤꯟꯅꯕ ꯌꯥꯒꯜꯂꯤ꯫ ꯑꯗꯨꯒ ꯍꯥꯏꯔꯤꯕ ꯇꯣꯅꯔꯁ ꯈꯨꯗꯤꯡꯃꯛꯁꯦ ꯅꯣꯔꯃꯦꯜ ꯁ꯭ꯀꯤꯟ ꯇꯥꯏꯞꯅꯗꯤ ꯂꯣꯏꯅꯃꯛ ꯁꯤꯖꯤꯟꯅꯕ ꯌꯥꯏ꯫ ꯍꯧꯖꯤꯛ ꯀꯔꯝꯕ ꯁ꯭ꯀꯤꯟ ꯇꯥꯏꯞꯇ ꯀꯔꯝꯕ ꯇꯣꯅꯔ ꯁꯤꯖꯤꯟꯅꯒꯅꯤ ꯍꯥꯏꯅ ꯌꯥꯝ ꯁꯝꯅ ꯇꯣꯅꯔ ꯏꯆꯝ ꯆꯝꯕ ꯈꯔ ꯈꯛ ꯍꯥꯏꯖꯈ꯭ꯔꯦ꯫ ꯑꯗꯣ ꯏꯁꯥ ꯏꯁꯥꯅ ꯑꯗꯨꯝ ꯑꯇꯣꯞꯄ ꯇꯣꯅꯔ ꯃꯌꯥꯝ ꯑꯃ ꯊꯤꯔꯒ ꯁꯤꯖꯤꯟꯅꯕ ꯌꯥꯏ꯫ ꯑꯩꯅ ꯍꯧꯖꯤꯛ ꯍꯥꯏꯖꯈꯤꯕꯁꯤꯡꯗꯤ ꯑꯩꯈꯣꯏꯒꯤ ꯏꯟꯗꯤꯌꯟ ꯃꯥꯔꯀꯦꯠꯇ ꯑꯗꯨꯝ ꯂꯥꯏꯅ ꯐꯪꯕ ꯇꯣꯅꯔꯁ ꯈꯔ ꯈꯜꯂꯒ, ꯍꯥꯏꯗꯤ ꯃꯌꯥꯝꯅꯁꯨ ꯑꯗꯨꯝ ꯈꯪꯅꯔꯕ ꯀꯝꯄꯅꯤ ꯑꯃ ꯂꯧꯔꯒ ꯑꯩꯅ ꯍꯥꯏꯖꯕꯅꯤ꯫ ꯑꯗꯣ ꯌꯥꯝ ꯁꯝꯕ ꯇꯤꯞ ꯑꯃ ꯑꯩ ꯃꯌꯥꯝꯗ ꯍꯥꯏꯖꯒꯦ꯫ ꯇꯣꯅꯔꯁꯦ ꯀꯩꯒꯨꯝꯕ ꯑꯩꯈꯣꯏꯒꯤ ꯁ꯭ꯀꯤꯟꯁꯦ ꯌꯥꯝꯅ ꯑꯣꯏꯂꯤ ꯑꯣꯏꯕ, ꯊꯥꯎꯔꯦꯛ ꯌꯥꯝꯅ ꯊꯣꯛꯄ, ꯑꯗꯨꯒ ꯌꯥꯝꯅ ꯎꯔꯤꯡ ꯌꯥꯝꯅ ꯊꯨꯡꯒꯟꯕ ꯑꯣꯏꯔꯒꯗꯤ ꯑꯩꯈꯣꯏꯅ ꯇꯣꯅꯔꯁꯦ ꯁꯤꯖꯤꯟꯅꯕ ꯃꯇꯝꯗ ꯌꯥꯝꯅ ꯅꯪꯕ ꯇꯣꯅꯔ ꯁꯤꯖꯤꯟꯅꯕꯤꯒꯅꯨ꯫ ꯇꯨꯈꯣꯡꯗ ꯑꯩꯈꯣꯏꯒꯤ ꯆꯥꯟꯅꯗꯕ ꯌꯥꯎꯕ ꯌꯥꯏ꯫ ꯀꯩꯒꯤꯅꯣꯗ ꯃꯉꯣꯟꯗ ꯌꯥꯎꯔꯤꯕ ꯏꯟꯒ꯭ꯔꯤꯗꯤꯌꯦꯟꯁ ꯑꯗꯨ ꯑꯩꯈꯣꯏꯒꯤ ꯍꯦꯟꯅ ꯑꯣꯏꯂꯤ ꯑꯣꯏꯍꯟꯕ ꯇꯥꯔꯒꯗꯤ ꯑꯩꯈꯣꯏꯒꯤ ꯁ꯭ꯀꯤꯟꯗ ꯍꯦꯟꯅ ꯊꯥꯎꯔꯦꯛ ꯊꯣꯛꯄꯗꯨꯒꯤ ꯃꯍꯨꯠꯇ ꯑꯩꯈꯣꯏꯒꯤ ꯍꯦꯟꯅ ꯎꯔꯤꯡ ꯊꯨꯡꯉꯛꯄꯒꯤ ꯆꯥꯡ ꯋꯥꯡꯒꯅꯤ꯫ ꯑꯗꯨꯅ ꯑꯣꯏꯂꯤꯒꯨꯝꯕ ꯑꯣꯏꯕ ꯇꯥꯔꯒꯗꯤ, ꯎꯔꯤꯡ ꯌꯥꯝꯅ ꯊꯨꯡꯒꯟꯕ ꯑꯣꯏꯔꯒꯗꯤ ꯌꯥꯝꯅ ꯂꯥꯏꯠ ꯑꯣꯏꯕ ꯇꯣꯅꯔ ꯃꯍꯤ ꯑꯗꯨꯃꯥꯏꯅ ꯌꯦꯡꯕꯤꯌꯨ꯫ ꯑꯗꯨꯗꯨꯒ ꯀꯩꯒꯨꯝꯕ ꯑꯩꯈꯣꯏꯅ ꯁꯦꯟꯁꯤꯇꯤꯞ ꯌꯥꯝꯅ ꯑꯣꯏꯕ, ꯗ꯭ꯔꯥꯏ ꯑꯣꯏꯕ ꯁ꯭ꯀꯤꯟ ꯑꯣꯏꯔꯒꯅ ꯑꯩꯈꯣꯏꯒꯤ ꯈꯖꯤꯛꯇꯪ ꯈꯤꯇꯪ ꯊꯤꯛ ꯑꯣꯏꯕꯀꯣ, ꯍꯥꯏꯗꯤ ꯑꯩꯅ ꯍꯧꯖꯤꯛ ꯁꯖꯦꯁ ꯇꯧꯖꯈꯤꯕ ꯄ꯭ꯔꯣꯄꯣꯂꯤꯁ ꯁꯤꯅꯔꯖꯤ ꯇꯣꯅꯔ ꯑꯗꯨꯒꯨꯝꯕ ꯈꯖꯤꯛꯇꯪ ꯊꯤꯛ ꯑꯣꯏꯕ ꯑꯗꯨꯒꯨꯝꯕꯗꯣ ꯁꯤꯖꯤꯟꯅꯕꯤꯕ ꯌꯥꯏ꯫ ꯑꯗꯨꯅ ꯍꯦꯟꯅ ꯍꯥꯏꯗ꯭ꯔꯦꯁꯟ ꯄꯤꯕ, ꯅꯔꯤꯁꯤꯡ ꯑꯣꯏꯕ ꯑꯗꯨꯃꯥꯏꯅ ꯑꯣꯏꯒꯅꯤ꯫ ꯍꯧꯖꯤꯛ ꯀꯔꯝꯕ ꯁ꯭ꯀꯤꯟ ꯇꯥꯏꯞꯇ ꯀꯔꯝꯕ ꯇꯣꯅꯔ ꯁꯤꯖꯤꯟꯅꯒꯅꯤ ꯍꯥꯏꯕ ꯈꯪꯉꯕꯅꯤꯅ, ꯍꯧꯖꯤꯛ ꯇꯣꯅꯔꯁꯤ ꯀꯔꯝ ꯀꯥꯟꯗ ꯁꯤꯖꯤꯟꯅꯒꯅꯤ ꯑꯗꯨꯒ ꯀꯃꯥꯏꯅ ꯁꯤꯖꯤꯟꯅꯒꯅꯤꯗꯣ ꯑꯩ ꯑꯃꯨꯛ ꯍꯥꯏꯖꯔꯒꯦ꯫ ꯇꯣꯅꯔꯁꯦ ꯑꯩꯈꯣꯏꯅ ꯀꯔꯝ ꯀꯥꯟꯗ ꯁꯤꯖꯤꯟꯅꯒꯅꯤ ꯍꯥꯏꯕ ꯀꯥꯟꯗ, ꯑꯌꯨꯛꯀ ꯅꯨꯡꯗꯥꯡꯒ ꯑꯅꯤꯃꯛꯇ ꯁꯤꯖꯤꯟꯅꯕꯤꯌꯨ꯫ ꯑꯩꯈꯣꯏꯅ ꯑꯌꯨꯛꯇꯅ ꯀꯔꯝ ꯀꯥꯟꯗ ꯁꯤꯖꯤꯟꯅꯒꯅꯤ ꯍꯥꯏꯕ ꯀꯥꯟꯗ, ꯃꯥꯏ ꯇꯥꯔꯕ ꯃꯇꯨꯡ ꯗꯥꯏꯔꯦꯛ ꯑꯗꯨꯝ ꯇꯣꯅꯔꯁꯦ ꯇꯩꯕꯤꯕ ꯌꯥꯔꯦ꯫ ꯑꯗꯨꯒ ꯃꯈꯥ ꯇꯥꯕ ꯁꯤꯔꯝ, ꯃꯣꯏꯁꯆꯔꯥꯏꯖꯔ, ꯑꯗꯨꯒ ꯁꯟꯁꯀ꯭ꯔꯤꯟ ꯇꯩꯕꯤꯕ ꯌꯥꯔꯦ꯫ ꯑꯌꯨꯛꯇ ꯑꯩꯈꯣꯏꯅ ꯇꯣꯅꯔ ꯇꯩꯕ ꯃꯇꯝꯗ ꯀꯩ ꯀꯥꯟꯅꯩ ꯍꯥꯏꯕ ꯀꯥꯟꯗ, ꯑꯩꯈꯣꯏꯒꯤ ꯅꯨꯡꯗꯥꯡꯒꯤ ꯑꯩꯈꯣꯏꯒꯤ ꯁ꯭ꯀꯤꯟꯗ ꯊꯣꯛꯂꯛꯈꯤꯕ ꯊꯥꯎꯔꯦꯛ ꯑꯗꯨꯒꯨꯝꯕ ꯃꯌꯥꯝꯗꯨ ꯀ꯭ꯂꯦꯟꯁ ꯇꯧꯕꯗ, ꯃꯥꯅ ꯁꯦꯡꯗꯣꯛꯄꯗ ꯃꯇꯦꯡ ꯄꯥꯡꯉꯤ꯫ ꯑꯗꯨꯒ ꯅꯨꯡꯗꯥꯡꯗꯅ ꯀꯩꯗ ꯀꯥꯟꯅꯩ ꯍꯥꯏꯕ ꯀꯥꯟꯗ, ꯑꯩꯈꯣꯏꯒꯤ pH ꯕꯦꯂꯦꯟꯁꯇꯨ ꯃꯥꯅ ꯔꯤꯁꯇꯣꯔ ꯇꯧꯕ ꯃꯇꯝꯗ, ꯕꯦꯂꯦꯟꯁ ꯇꯧꯕ ꯃꯇꯝꯗ ꯃꯇꯦꯡ ꯄꯥꯡꯉꯤ꯫ ꯁ꯭ꯀꯤꯟ ꯇꯥꯏꯞ ꯑꯣꯏꯅꯤꯡꯕ ꯑꯣꯏꯖꯅꯨ, ꯑꯣꯏꯂꯤ ꯑꯣꯏꯒꯦꯔꯥ, ꯀꯝꯕꯤꯅꯦꯁꯟ ꯑꯣꯏꯒꯦꯔꯥ, ꯗ꯭ꯔꯥꯏ ꯑꯣꯏꯒꯦꯔꯥ, ꯗꯤꯍꯥꯏꯗ꯭ꯔꯦꯇꯦꯗ ꯑꯣꯏꯒꯦꯔꯥ, ꯁꯦꯟꯁꯤꯇꯤꯞ ꯑꯣꯏꯒꯦꯔꯥ, ꯁ꯭ꯀꯤꯟ ꯇꯥꯏꯞ ꯈꯨꯗꯤꯡꯃꯛꯅ ꯇꯣꯅꯔ ꯁꯤꯖꯤꯟꯅꯕ ꯌꯥꯏ꯫ ꯇꯧꯕꯇꯕꯨ ꯏꯁꯥ ꯏꯁꯥꯒꯤ ꯁ꯭ꯀꯤꯟ ꯇꯥꯏꯞꯀꯤ ꯃꯇꯨꯡ ꯏꯟꯅ ꯇꯣꯅꯔꯗꯨ ꯌꯦꯡꯉꯒ ꯁꯤꯖꯤꯟꯅꯕꯤꯌꯨ꯫ ꯑꯗꯨꯒ ꯂꯣꯏꯁꯤꯜꯂꯛꯄꯗ, ꯇꯣꯅꯔꯁ ꯃꯈꯜ ꯃꯌꯥꯝ ꯑꯃ ꯂꯩ ꯑꯩꯈꯣꯏꯒꯤ ꯏꯟꯗꯤꯌꯟ ꯃꯥꯔꯀꯦꯠꯇ ꯐꯪꯉꯤ꯫ ꯑꯗꯣ ꯀꯔꯤ ꯃꯔꯝꯒꯤꯗꯃꯛꯇ ꯑꯩꯅ ꯑꯩꯈꯣꯏꯒꯤ ꯏꯟꯗꯤꯌꯟ ꯃꯥꯔꯀꯦꯠꯇ ꯂꯩꯕ ꯇꯣꯅꯔꯁꯤꯡꯁꯦ ꯀꯩꯒꯤꯗꯃꯛꯇ ꯔꯦꯀꯃꯦꯟ ꯇꯧꯗ꯭ꯔꯤꯅꯣ ꯍꯥꯏꯕ ꯀꯥꯟꯗ, ꯑꯩꯅ ꯇꯣꯅꯔꯁꯤꯡꯁꯦ ꯏꯟꯗꯤꯌꯟ ꯃꯥꯔꯀꯦꯠꯇ ꯂꯩꯕꯁꯤꯡꯁꯦ ꯇ꯭ꯔꯥꯏ ꯇꯧꯕ ꯃꯇꯝꯗ ꯑꯩꯉꯣꯟꯗ ꯍꯥꯏꯗꯤ ꯅꯨꯡꯉꯥꯏꯕ ꯇꯣꯅꯔꯁꯦ ꯌꯥꯝ ꯍꯦꯟꯅ ꯊꯦꯡꯅꯗ꯭ꯔꯤ꯫ ꯍꯥꯏꯗꯤ ꯑꯇꯣꯞꯄ K beauty brands ꯅꯠꯇ꯭ꯔꯒ ꯖꯄꯅꯤꯁ ꯕ꯭ꯔꯦꯟꯁꯤꯡꯅ ꯂꯥꯛꯏꯕꯁꯤꯡꯒꯤ ꯃꯣꯏꯒꯤ ꯁ꯭ꯀꯤꯟ ꯀꯦꯌꯔ ꯄ꯭ꯔꯣꯗꯛꯁꯤꯡꯁꯤꯅ ꯁꯤꯖꯤꯟꯅꯕ ꯃꯇꯝꯗ ꯁ꯭ꯀꯤꯟꯗ ꯌꯥꯝꯅ ꯅꯨꯡꯉꯥꯏꯕ, ꯍꯥꯏꯗꯤ ꯁꯦꯟꯁꯤꯇꯤꯞ ꯑꯣꯏꯕ ꯇꯥꯔꯒꯁꯨ ꯅꯠꯇ꯭ꯔꯒ ꯏꯔꯤꯇꯦꯁꯟ ꯊꯣꯛꯄ ꯇꯥꯔꯒꯁꯨ ꯃꯥꯅ ꯀꯥꯝ ꯗꯥꯎꯟ ꯇꯧꯍꯟꯕꯗ, ꯐꯍꯟꯕꯗ ꯌꯥꯝ ꯃꯇꯦꯡ ꯄꯥꯡꯉꯦ꯫ ꯑꯗꯨꯅ ꯑꯩꯅ ꯇꯣꯅꯔꯁꯤꯡꯁꯦ ꯃꯈꯜ ꯃꯈꯜ ꯇ꯭ꯔꯥꯏ ꯇꯧꯔꯛꯄ ꯃꯇꯝꯗ ꯃꯣꯏꯒꯤ ꯂꯩꯔꯤꯕ ꯁ꯭ꯀꯤꯟꯗ ꯐꯪꯉꯤꯕ ꯅꯨꯡꯉꯥꯏꯕꯗꯣ ꯑꯗꯨꯃꯥꯏꯅ ꯏꯟꯗꯤꯌꯟ ꯇꯣꯅꯔꯁꯤꯡꯁꯦ ꯑꯩꯅ ꯁꯤꯖꯤꯟꯅꯔꯛꯄ ꯃꯇꯝꯗ ꯍꯧꯖꯤꯛꯀꯤ ꯑꯣꯏꯅꯗꯤ ꯑꯩ ꯐꯪꯖꯗ꯭ꯔꯤ꯫ ꯑꯗꯨꯒꯤꯗꯃꯛꯇ ꯑꯩꯅ ꯇꯣꯅꯔꯁꯤꯡꯗꯨ ꯔꯦꯀꯃꯦꯟ ꯇꯧꯖꯗꯕꯅꯦ꯫ ꯑꯩ ꯏꯁꯥꯃꯛꯅ ꯁꯤꯖꯤꯟꯅꯕ ꯃꯇꯝꯗ ꯅꯨꯡꯉꯥꯏꯇꯕ ꯇꯣꯅꯔꯁꯨ ꯃꯌꯥꯝꯗ ꯔꯦꯀꯃꯦꯟ ꯇꯧꯔꯒ ꯀꯃꯥꯏꯅ ꯃꯌꯥꯝꯅꯁꯨ ꯅꯨꯡꯉꯥꯏꯗꯣꯏꯅꯣ? ꯑꯗꯨꯅ ꯑꯩꯅ ꯁꯤꯖꯤꯟꯅꯔꯤꯕ ꯇꯣꯅꯔꯁꯤ ꯑꯩꯅ ꯁꯤꯖꯤꯟꯅꯕꯗ ꯅꯨꯡꯉꯥꯏꯖꯩ ꯅꯠꯇ꯭ꯔꯒ ꯁꯤꯖꯤꯟꯅꯕꯗ ꯀꯥꯟꯅꯩ ꯍꯥꯏꯕ ꯈꯪꯕꯒꯤꯗꯃꯛꯇ ꯃꯌꯥꯝꯗ ꯔꯦꯀꯃꯦꯟ ꯇꯧꯖꯕꯅꯤ꯫ ꯑꯗꯨ ꯑꯣꯏꯕ ꯇꯥꯔꯗꯤ ꯁꯣꯝꯗꯁꯨ ꯁꯤꯖꯤꯟꯅꯕ ꯃꯇꯝꯗ, ꯏꯁꯥ ꯏꯁꯥꯅ ꯁꯤꯖꯤꯟꯅꯕ ꯃꯇꯝꯗ, "ꯑꯣ, ꯁꯤꯒꯤ ꯇꯣꯅꯔꯁꯦ ꯁꯤꯖꯤꯟꯅꯕꯗ ꯁꯤ ꯇꯧꯏ" ꯅꯠꯇ꯭ꯔꯒ ꯁ꯭ꯀꯤꯟꯗ ꯀꯥꯟꯅꯩ ꯍꯥꯏꯕꯗꯣ ꯏꯁꯥꯅꯁꯨ ꯐꯥꯎꯅꯕꯒꯤꯗꯃꯛꯇ ꯑꯩꯅ ꯔꯦꯀꯃꯦꯟ ꯇꯧꯖꯕꯅꯤ꯫ ꯉꯁꯤꯒꯤ ꯚꯤꯗꯤꯑꯣꯁꯤ ꯌꯦꯡꯕ ꯃꯇꯝꯗ ꯀꯔꯤꯒꯨꯝꯕ ꯏꯟꯐꯣꯔꯃꯦꯁꯟ ꯈꯔ ꯈꯪꯕ ꯉꯝꯃꯤ, ꯀꯥꯟꯅꯕ ꯈꯔ ꯐꯪꯉꯦꯅ ꯈꯟꯕꯤꯕ ꯇꯥꯔꯒꯗꯤ ꯁꯨꯡꯁꯣꯏ ꯁꯣꯏꯗꯅꯃꯛꯀꯤ ꯚꯤꯗꯤꯑꯣꯁꯤ ꯁꯤꯌꯔ ꯇꯧꯕ ꯀꯥꯎꯕꯤꯒꯅꯨ꯫ ꯑꯗꯨꯗꯨꯒ ꯑꯩ ꯍꯧꯖꯤꯛ ꯚꯤꯗꯤꯑꯣꯁꯤ ꯆꯥꯡ ꯅꯥꯏꯅ ꯑꯗꯨꯝ ꯊꯥꯒꯠꯆꯔꯛꯀꯅꯤ꯫ ꯑꯗꯨꯅ ꯑꯩꯒꯤ ꯚꯤꯗꯤꯑꯣꯁꯤ ꯃꯈꯥ ꯇꯥꯅ ꯌꯦꯡꯅꯕꯒꯤꯗꯃꯛꯇ ꯁꯕꯁꯀ꯭ꯔꯥꯏꯕ ꯇꯧꯕꯤꯔꯝꯃꯣ, ꯑꯗꯨꯒ ꯑꯅꯧꯕ ꯚꯤꯗꯤꯑꯣ ꯂꯥꯛꯄ ꯃꯇꯝꯗ ꯁꯣꯝꯗ ꯅꯣꯇꯤꯐꯥꯏ ꯇꯧꯔꯛꯅꯕꯒꯤꯗꯃꯛꯇ ꯅꯣꯇꯤꯐꯤꯀꯦꯁꯟ ꯕꯦꯜ ꯑꯥꯏꯀꯟꯗꯣ ꯅꯝꯕꯤꯔꯝꯃꯣ꯫ ꯑꯗꯨꯒ ꯃꯈꯥ ꯇꯥꯕ ꯑꯅꯧꯕ ꯀꯔꯤ ꯀꯔꯤ ꯚꯤꯗꯤꯑꯣ ꯌꯦꯡꯅꯤꯡꯉꯤ ꯍꯥꯏꯕꯅꯆꯤꯡꯕ ꯑꯀꯨꯞꯄ ꯃꯔꯣꯜ ꯈꯪꯅꯤꯡꯕ ꯇꯥꯔꯒꯁꯨ ꯃꯈꯥꯗ ꯀꯣꯃꯦꯟꯠꯁ ꯇꯧꯕꯤꯔꯝꯃꯣ, ꯑꯩ ꯁꯣꯏꯗꯅꯃꯛꯀꯤ ꯀꯣꯃꯦꯟꯠꯁ ꯄꯥꯖꯒꯦ꯫ ꯑꯗꯨꯒ ꯃꯈꯥ ꯇꯥꯕ ꯚꯤꯗꯤꯑꯣꯁꯤꯡ ꯃꯌꯥꯝꯅ ꯑꯄꯥꯝꯕꯗꯨ ꯑꯩ ꯁꯨꯡꯁꯣꯏ ꯁꯣꯏꯗꯅꯃꯛꯀꯤ ꯁꯦꯝꯖꯔꯛꯀꯦ꯫ Thank you so much again. Bye bye.